ꯃꯌꯥꯝ ꯀꯨꯏꯔꯕ ꯃꯇꯨꯡꯗ ꯉꯁꯤꯁꯦ ꯂꯥꯏꯚ ꯃꯆꯥ ꯑꯃꯇꯪ, ꯂꯥꯏꯚꯁꯦ ꯑꯝꯇ ꯇꯧꯖꯔꯛꯀꯦ꯫ ꯄꯣꯁꯇ ꯏꯕꯕꯨꯗꯤ ꯌꯥꯏ, ꯑꯗꯣ ꯃꯌꯥꯝꯅꯁꯨ ꯍꯪꯉꯛꯄꯗꯣ, ꯋꯥꯆꯞꯇ ꯊꯥꯔꯛꯄ, ꯑꯗꯒꯤꯗꯤ ꯀꯩꯅꯣꯗ, ꯒ꯭ꯔꯨꯞꯇ ꯊꯥꯔꯛꯄ, ꯀꯨꯀꯤꯁꯤꯡꯒꯤ ꯔꯤꯖꯣꯂꯨꯁꯟ ꯍꯥꯏꯇꯥꯔꯦ, ꯃꯈꯣꯏꯒꯤ ꯉꯁꯤ ꯃꯤꯇꯤꯡ ꯇꯧꯈꯤꯕꯒꯤ ꯃꯇꯥꯡꯗ ꯃꯤꯌꯥꯝꯅ ꯁꯤꯌꯥꯔ ꯇꯧꯔꯛꯑꯒ ꯁꯤ ꯀꯩ ꯍꯥꯏꯅꯣ, ꯀꯩ ꯍꯥꯏꯅꯣ ꯍꯪꯕꯗꯣ ꯃꯌꯥꯝꯁꯨ ꯈꯪꯕ ꯌꯥꯎꯔꯝꯃꯅꯤꯀꯣ꯫ ꯃꯗꯨꯗ ꯍꯥꯏꯔꯤꯁꯤꯡꯗꯣ, ꯑꯗꯨꯗ ꯑꯍꯥꯟꯕꯗ ꯃꯈꯣꯏꯅ ꯉꯁꯤ ꯁꯦꯞꯇꯦꯝꯕꯔ 15 ꯍꯥꯏꯔꯤ ꯄꯣꯠꯇꯣ ꯑꯗꯨ ꯑꯃ ꯃꯣꯏ ꯁꯣꯏꯔꯦ, ꯑꯣꯛꯇꯣꯕꯔ ꯑꯣꯏꯒꯗꯕ ꯃꯥꯜꯂꯤꯀꯣ꯫ ꯑꯣꯛꯇꯣꯕꯔ, ꯁꯦꯞꯇꯦꯝꯕꯔ ꯑꯣꯏꯔꯒꯗꯤ ꯁꯤ ꯃꯃꯥꯡ ꯊꯥꯒꯤ ꯑꯣꯏꯒꯅꯦꯕ꯫ ꯑꯗꯨꯒꯤ ꯃꯌꯥꯝ ꯊꯥꯔꯛꯏꯕ ꯀꯩꯅꯣꯗꯣ, ꯑꯗꯣ ꯀꯨꯀꯤꯁꯤꯡꯅ ꯃꯤꯁꯇꯦꯛ ꯇꯧꯔꯤꯔꯥ ꯏꯕꯗ, ꯅꯠꯇ꯭ꯔꯒ ꯃꯃꯥꯡꯒꯤꯗꯨ ꯑꯣꯏꯔꯤꯕ꯭ꯔꯥ ꯍꯥꯏꯕꯗꯤ ꯈꯪꯗ꯭ꯔꯦꯕꯀꯣ꯫ ꯑꯗ ꯃꯣꯏꯅ ꯍꯥꯏꯔꯤꯗꯣ ꯉꯁꯤ ꯁꯦꯞꯇꯦꯝꯕꯔꯒꯤ 2024ꯒꯤ ꯅꯨꯃꯤꯠꯇ ꯍꯣꯝ ꯃꯤꯅꯤꯁꯇꯔ ꯑꯃꯤꯠ ꯁꯥꯍꯒꯤ ꯃꯤꯠꯌꯦꯡ ꯃꯈꯥꯗ ꯃꯅꯤꯄꯨꯔꯒꯤ ꯏꯔꯥꯡꯒꯤ ꯍꯥꯏꯇꯥꯔꯦꯀꯣ, ꯃꯅꯤꯄꯨꯔꯒꯤ ꯏꯔꯥꯡꯒꯤ ꯃꯇꯥꯡꯗ ꯈꯟꯅꯕꯒꯤꯗꯃꯛꯇ ꯗꯤꯜꯂꯤꯗ ꯈꯟꯅꯅꯕꯒꯤꯗꯃꯛꯇ ꯗꯤꯜꯂꯤꯗ ꯃꯈꯣꯏ ꯃꯇꯝ ꯁꯥꯡꯅ ꯐꯝꯈꯤ ꯁꯤꯅꯦꯕꯀꯣ꯫ ꯑꯗꯣ ꯃꯌꯥꯝ, ꯑꯩ ꯋꯥ ꯉꯥꯡꯕꯗꯤ ꯌꯥꯝꯗꯤ ꯋꯥꯗꯤ ꯋꯥꯔꯦ, ꯋꯥꯔꯦ꯫ ꯑꯩ ꯇꯁꯦꯡꯅ ꯑꯩ ꯅꯥꯁꯨ ꯅꯥꯔꯤ, ꯅꯥꯔꯤ ꯃꯤꯟꯁ ꯑꯩꯁꯤ ꯍꯥꯏꯗꯅ ꯍꯦꯛꯇ ꯁꯤꯝꯄꯦꯊꯤ ꯇꯥꯟꯕ ꯑꯣꯏꯅ ꯈꯟꯒꯅꯤꯀꯣ꯫ ꯁꯛꯀꯁꯦ ꯂꯣꯏꯔꯦ꯫ ꯏꯔꯨꯖꯗꯕ ꯅꯨꯃꯤꯠ ꯅꯤꯅꯤ ꯍꯨꯝꯅꯤ ꯁꯨꯖꯜꯂꯛꯑꯦ꯫ ꯑꯗꯣ ꯑꯩ ꯑꯗꯨꯝ ꯈꯔ ꯍꯟꯖꯤꯜꯂꯛꯀꯦ꯫ ꯑꯗꯨꯒ ꯃꯈꯣꯏꯒꯤ MLA ꯃꯣꯏ ꯇꯔꯦꯠ ꯅꯤꯄꯥꯟ ꯌꯥꯎꯋꯦ, ꯇꯔꯦꯠꯃꯨꯛ ꯌꯥꯎꯋꯦꯀꯣ꯫ ꯍꯥꯏꯔꯤꯕ ꯄꯣꯠꯁꯤꯗ, ꯑꯗꯨꯒ MLA ꯃꯃꯤꯡꯁꯤꯡ ꯑꯗꯨꯝ ꯄꯟꯗ꯭ꯔꯁꯨ ꯑꯗꯨꯝ ꯈꯪꯕꯤꯔꯣ꯫ ꯑꯗꯒꯤꯗꯤ ꯑꯃꯨꯛ ꯁꯝꯕꯤꯠ ꯄꯇ꯭ꯔꯥ ꯌꯥꯎꯔꯦ, ꯑꯗꯒꯤꯗꯤ ꯀꯩꯅꯣꯒꯤ ꯗꯥꯛꯇꯔ ꯑꯖꯤꯠ ꯌꯥꯎꯏ, AK Mishra ꯌꯥꯎꯏ, ꯔꯥꯖꯦꯁ ꯌꯥꯎꯏ, IB ꯌꯥꯎꯏꯀꯣ, ꯃꯈꯣꯏꯒꯤ ꯀꯩꯅꯣꯒꯤ ꯁꯦꯟꯇ꯭ꯔꯦꯜ ꯃꯣꯏꯒꯤ ꯔꯤꯄ꯭ꯔꯖꯦꯟ ꯑꯣꯏꯒꯗꯕꯁꯤꯡꯗꯨꯗ꯫ ꯑꯗꯨꯒ ꯃꯈꯣꯏꯒꯤ ꯋꯥꯔꯦꯞꯅ ꯀꯔꯤꯅꯣ ꯍꯥꯏꯔꯒꯗꯤ, ꯀꯩꯅꯣꯗꯣ ꯑꯩ ꯏꯊꯣꯛꯑꯒ ꯊꯝꯕꯅꯦ, ꯐꯣꯟꯁꯦ ꯑꯅꯤ ꯁꯨꯗꯕꯅꯤꯅ ꯏꯊꯣꯛꯑ ꯊꯝꯕꯅꯦ꯫ ꯑꯗꯨꯒ ꯃꯈꯣꯏꯒꯤ ꯋꯥꯔꯦꯞꯁꯤꯅ ꯀꯨꯀꯤꯖꯣ MLAꯁꯤꯡꯒ ꯁꯦꯟꯇ꯭ꯔꯦꯜ ꯒꯣꯚꯔꯟꯃꯦꯟꯒ ꯁꯥꯡꯅ ꯐꯝꯃꯤꯟꯅꯈꯤ ꯁꯤꯅꯦꯕꯀꯣ꯫ ꯉꯁꯤ ꯉꯁꯥꯏ MLA ꯑꯃꯅ ꯄꯥꯎꯂꯥꯜ ꯍꯥꯏꯕ꯭ꯔꯥ, ꯑꯗꯨꯗꯨꯅ ꯅꯣꯇꯤꯁ ꯑꯃ ꯃꯈꯣꯏꯗ ꯊꯥꯕꯖꯥꯠꯅꯤ, ꯀꯨꯀꯤ ꯃꯆꯥꯁꯤꯡꯗ, ꯀꯨꯀꯤꯖꯣ ꯃꯆꯥꯁꯤꯡꯗꯀꯣ꯫ ꯑꯗꯨꯗ ꯑꯩꯈꯣꯏ ꯃꯤꯌꯥꯝꯒꯤꯗꯃꯛꯇ ꯃꯥꯅ ꯍꯥꯏꯔꯝꯕꯗꯨꯅꯤꯀꯣ, ꯃꯥꯅ ꯃꯣꯏꯒꯤ ꯃꯤꯇꯤꯡ ꯇꯧꯕ ꯃꯐꯝꯗ ꯍꯥꯏꯔꯝꯃꯤꯕ ꯋꯥꯁꯦ, ꯑꯩꯈꯣꯏ ꯃꯤꯌꯥꯝꯒꯤꯗꯃꯛꯇꯅꯤ, ꯃꯤꯌꯥꯝꯒꯤ ꯑꯄꯥꯝ ꯑꯄꯥꯝꯕ ꯋꯥꯍꯩ ꯑꯗꯨ ꯈꯛꯇ ꯍꯥꯏꯒꯅꯤ, ꯍꯥꯏꯔꯝꯒꯅꯤ, ꯍꯥꯏꯗꯧꯔꯤꯕꯅꯤ ꯁꯤꯅꯦꯕꯀꯣ꯫ ꯀꯨꯀꯤ-ꯖꯣꯁꯤꯡꯒꯤ ꯁꯦꯄꯔꯦꯠ ꯑꯦꯗꯃꯤꯅꯤꯁꯇ꯭ꯔꯦꯁꯟ ꯂꯣꯏꯅꯅ ꯂꯦꯖꯤꯁꯂꯦꯆꯔ ꯅꯠꯇꯅ ꯌꯥꯁꯤꯟꯅꯕ ꯉꯝꯂꯣꯏꯅ ꯑꯗꯨꯃꯥꯏꯅ ꯊꯝꯃꯝꯃꯦ ꯁꯤꯅꯦꯕ꯫ ꯌꯥꯝ ꯏꯪꯕ ꯅꯠꯇꯦ, ꯏꯁꯥꯁꯦ ꯂꯥꯏꯍꯧ ꯇꯧꯕ, ꯂꯥꯏꯍꯧꯗꯤ ꯈꯔ ꯆꯠꯈ꯭ꯔꯒ ꯈꯔ ꯈꯔꯗꯤ ꯂꯩꯍꯧꯔꯒ ꯌꯥꯝ ꯀꯟꯅ ꯔꯤꯀꯣꯚꯔꯤ ꯑꯣꯏꯗꯕ, ꯏꯁꯥꯗ ꯌꯥꯝꯅ ꯋꯥꯕ ꯑꯗꯨꯒꯤꯅꯦ꯫ ꯑꯗꯩ ꯑꯗꯨꯃꯥꯏꯅ ꯍꯥꯏꯔꯦꯀꯣ, ꯃꯣꯏꯒꯤ ꯁꯤ ꯅꯠꯇꯅ ꯃꯈꯣꯏꯗ ꯌꯥꯁꯤꯟꯅꯕ ꯂꯩꯔꯣꯏ ꯁꯤꯅꯦꯕ꯫ ꯑꯗꯣ ꯑꯩ ꯃꯔꯛ ꯃꯔꯛꯇ ꯑꯩ ꯋꯥꯍꯩ ꯑꯃꯅꯤ ꯍꯥꯞꯆꯔꯛꯀꯦꯀꯣ, ꯑꯩꯒꯤ ꯑꯣꯏꯕ ꯋꯥꯈꯜꯂꯣꯟ꯫ ꯑꯩꯈꯣꯏꯅ ꯉꯁꯤ ꯐꯥꯎꯕꯗ ꯀꯨꯀꯤꯁꯤꯡꯅ ꯂꯥꯟ ꯇꯧꯔꯛꯄ ꯃꯇꯝꯗ ꯑꯩꯈꯣꯏꯅ ꯗꯤꯐꯦꯟꯁ ꯇꯧꯔꯒ ꯂꯥꯛꯄ ꯉꯥꯛꯇꯅꯦꯕ꯫ ꯑꯗꯨꯕꯨ ꯑꯩꯈꯣꯏꯒꯤ ꯑꯣꯏꯕ ꯗꯤꯃꯥꯟ, ꯍꯥꯏꯕꯗꯤ ꯀꯨꯀꯤꯅ ꯁꯤ ꯇꯧꯕ ꯌꯥꯔꯣꯏ, ꯑꯗꯨ ꯇꯧꯕ ꯌꯥꯔꯣꯏ ꯍꯥꯏꯕꯁꯦ, ꯄ꯭ꯔꯦꯁꯔꯁꯦ ꯇꯧꯕ꯭ꯔꯥ ꯇꯧꯗꯕ꯭ꯔꯗꯤ ꯈꯪꯗꯦ, ꯒꯣꯔꯃꯦꯟꯒꯤ ꯁꯥꯏꯠꯇꯒꯤ ꯅꯠꯇ꯭ꯔꯒ CSOꯒꯤ ꯁꯥꯏꯠꯇꯒꯤ, ꯑꯗꯨꯗꯤ ꯑꯩꯅꯗꯤ ꯈꯪꯕ ꯉꯝꯗ꯭ꯔꯦꯀꯣ꯫ ꯍꯥꯏꯕꯗꯤ ꯑꯗꯨꯗꯣ ꯃꯦꯗꯤꯌꯥꯗ ꯊꯣꯛꯂꯛꯇꯕꯅꯤꯅ꯫ ꯑꯗꯨꯕꯨ ꯑꯩꯈꯣꯏ ꯇꯧꯗ꯭ꯔꯤꯁꯦ ꯀꯔꯤꯒꯤꯅꯣ ꯁꯤꯅꯦꯕ ꯑꯩꯅ ꯍꯥꯏꯅꯤꯡꯉꯤꯁꯦ꯫ ꯑꯗꯣ ꯑꯩꯅ ꯍꯥꯏꯅꯤꯡꯉꯤꯁꯦ, ꯃꯤꯅ ꯇꯧꯔꯒ ꯑꯩꯈꯣꯏꯅ ꯑꯗꯨꯝ, ꯀꯩ ꯍꯥꯏꯅꯤ, ꯃꯣꯏ ꯃꯇꯨꯡ ꯏꯟꯅꯕꯒꯤ ꯇꯥꯏꯞꯇ ꯇꯧ ꯂꯩꯔꯦꯕ꯫ ꯑꯩꯈꯣꯏꯅ ꯃꯣꯏ ꯃꯇꯨꯡ ꯏꯟꯅꯕꯁꯤꯔꯕ ꯑꯩꯈꯣꯏꯅ ꯄꯥꯝꯃꯤꯁꯦ? ꯑꯩꯅ CSOꯁꯤꯡꯁꯤꯗ ꯍꯥꯏꯖꯅꯤꯡꯉꯤ, ꯑꯩꯈꯣꯏꯒꯤ MLAꯁꯤꯡꯗꯁꯨ ꯍꯥꯏꯖꯅꯤꯡꯉꯤ, CMꯗꯁꯨ ꯍꯥꯏꯖꯅꯤꯡꯉꯤ, ꯒꯣꯔꯃꯦꯟꯗꯀꯣ꯫ ꯀꯨꯀꯤꯁꯤꯡꯒꯤ ꯄꯨꯡꯂꯣꯟꯒꯤ ꯃꯇꯨꯡ ꯏꯟꯅ ꯑꯩꯈꯣꯏꯅ ꯖꯒꯣꯏ ꯁꯥꯔꯕ꯭ꯔꯥ ꯀꯩꯅꯣꯝ ꯇꯧꯔꯦꯕ꯫ ꯁꯤꯗ ꯍꯥꯏꯔꯤꯁꯦ ꯃꯈꯣꯏꯅ ꯍꯥꯏꯔꯤꯑꯕ, ꯀꯨꯀꯤ-ꯖꯣꯁꯤꯡꯒꯤ ꯑꯣꯏꯕ ꯋꯥꯔꯦꯞꯇꯤ ꯁꯦꯄꯔꯦꯠ ꯑꯦꯗꯃꯤꯅꯤꯁꯇ꯭ꯔꯦꯁꯟ, ꯌꯨꯅꯤꯌꯟ ꯇꯦꯔꯤꯇꯣꯔꯤ, ꯂꯣꯏꯅꯅ ꯂꯦꯖꯤꯁꯂꯦꯆꯔ ꯅꯠꯇꯅ ꯑꯇꯣꯞꯄ ꯌꯥꯁꯤꯟꯅꯕ ꯂꯩꯇꯦꯅ ꯍꯥꯏꯔꯤꯑꯕ꯫ ꯑꯗꯨ ꯑꯣꯏꯇꯥꯔꯒꯗꯤ ꯑꯩꯈꯣꯏꯒꯤ MLAꯁꯤꯡꯒꯤ ꯑꯣꯏꯕ ꯋꯥꯈꯜꯂꯣꯟꯁꯨ ꯁꯣꯏꯗꯅ ꯊꯝꯕꯤꯔꯝꯒꯗ꯭ꯔꯥꯅ ꯈꯜꯂꯤꯀꯣ꯫ ꯑꯗꯨꯒ ꯍꯥꯏꯖꯅꯤꯡꯕ ꯑꯃꯅꯗꯤ, ꯃꯅꯤꯄꯨꯔ ꯃꯆꯦꯠ ꯑꯃ ꯐꯥꯎꯕ ꯀꯥꯏꯍꯟꯕꯗꯤ ꯌꯥꯔꯣꯏ꯫ ꯑꯗꯨꯒ ꯁꯤꯗꯤ ꯑꯩꯒꯤ ꯚꯣꯏꯁꯀꯤ ꯋꯥ ꯅꯠꯇꯦ, ꯑꯩꯒꯤ ꯋꯥꯈꯜꯂꯣꯟꯗ ꯐꯣꯡꯗꯣꯛꯏꯕ ꯄꯣꯠꯁꯦ ꯃꯤꯌꯥꯝꯒꯤ ꯑꯄꯥꯝꯕꯅꯦꯕ꯫ ꯑꯗꯣ ꯃꯈꯥꯗ ꯑꯃꯨꯛ ꯀꯔꯤ ꯍꯥꯏꯒꯦ ꯍꯥꯏꯕ ꯃꯇꯝꯗ, ꯃꯈꯣꯏꯅ ꯍꯥꯏꯔꯤꯕ ꯅꯍꯥꯔꯣꯟꯒꯤ, ꯃꯈꯣꯏꯒꯤ ꯑꯟꯗꯔꯒ꯭ꯔꯥꯎꯟ KNO, UPF ꯑꯅꯤꯁꯤꯒꯤ ꯃꯇꯥꯡꯗꯀꯣ, ꯃꯣꯏꯅ ꯁꯨꯃꯥꯏꯅ ꯍꯧꯖꯤꯛꯀꯤ MLAꯁꯤꯡꯗꯨꯅ ꯍꯥꯏꯔꯝꯕꯗ, KNO, UPF ꯑꯁꯤ ꯐꯨꯔꯨꯞꯀꯤ ꯃꯤꯌꯥꯝꯅ ꯄꯣꯂꯤꯇꯤꯀꯦꯜ ꯁꯣꯂꯨꯁꯟꯒꯤꯗꯃꯛ ꯊꯥꯗꯣꯔꯛꯄ, ꯍꯥꯏꯕꯗꯤ ꯊꯣꯛꯂꯛꯄꯅꯤ꯫ ꯃꯁꯤ ꯑꯩꯉꯣꯟꯗ ꯈꯤꯇꯪ ꯀꯟꯐ꯭ꯌꯨꯁ ꯆꯠꯂꯦꯀꯣ꯫ ꯑꯗꯨꯒ ꯊꯥꯗꯣꯔꯛꯄꯅꯤ ꯁꯤꯅꯦꯕꯀꯣ꯫ ꯈꯤꯇꯪ ꯀꯟꯐ꯭ꯌꯨꯁꯇꯤ ꯆꯠꯂꯦ꯫ ꯑꯗꯨꯒ ꯑꯩꯈꯣꯏꯒꯤ ꯂꯨꯆꯤꯡꯕꯁꯤꯡ, ꯍꯥꯏꯕꯗꯤ ꯃꯈꯣꯏꯒꯤ ꯅꯍꯥꯔꯣꯟ ꯁꯨꯗ ꯂꯩꯔꯤꯕ ꯑꯣꯏꯒꯦꯔꯥ, ꯑꯃ ꯑꯣꯏꯒꯦꯔꯥ, ꯑꯗꯒꯤ CSOꯒꯤ ꯂꯨꯆꯤꯡꯕꯁꯤꯡ, ꯁꯝꯅ ꯍꯥꯏꯔꯕꯗ ꯑꯦꯛꯖꯥꯝꯄꯜ ꯑꯣꯏꯅ ꯀꯤꯝ ꯍꯥꯏꯔꯁꯦꯕ, ꯀꯤꯝꯒꯤ ꯂꯤꯗꯔꯁꯤꯡ, ꯀꯣꯇꯨꯒꯤ ꯂꯤꯗꯔꯁꯤꯡ, ꯑꯗꯩꯗꯤ ITLFꯀꯤ ꯂꯤꯗꯔꯁꯤꯡ, ꯃꯈꯣꯏꯁꯤꯡꯒꯤ ꯋꯥꯔꯤ ꯁꯥꯟꯅꯕꯤꯌꯨ ꯁꯤꯅꯦꯕ ꯃꯣꯏꯅ ꯍꯥꯏꯔꯤꯁꯦꯀꯣ꯫ ꯑꯩꯈꯣꯏꯒꯤ ꯂꯨꯆꯤꯡꯕꯁꯤꯡ ꯄꯣꯂꯤꯇꯤꯀꯦꯜ ꯗꯥꯏꯂꯣꯒ ꯀꯟꯇꯤꯅ꯭ꯌꯨ ꯇꯧꯕ ꯌꯥꯗ꯭ꯔꯗꯤ ꯑꯩꯈꯣꯏꯅ ꯀꯔꯤꯁꯨ ꯇꯧꯕ ꯉꯝꯗꯦ ꯁꯤꯅꯦꯕ꯫ ꯒ꯭ꯌꯥꯟ ꯇꯥꯔꯕ? ꯀꯔꯤꯁꯨ ꯍꯥꯏꯅꯤꯡꯉꯥꯏ ꯂꯩꯇꯦ ꯁꯤꯅꯦꯕ MLAꯁꯤꯡꯅ, ꯍꯥꯏꯕꯗꯤ ꯁꯦꯟꯇ꯭ꯔꯦꯜꯗ꯫ ꯑꯗꯨꯒ ꯁꯨꯃꯥꯏꯅ ꯍꯥꯏꯔꯝꯃꯤꯅ ꯍꯥꯏ꯫ ꯃꯅꯤꯄꯨꯔꯗ ꯑꯃꯨꯛꯀ ꯃꯈꯥ ꯇꯥꯔꯛꯄꯗꯀꯣ, ꯃꯅꯤꯄꯨꯔꯗ ꯃꯩꯇꯩꯒ ꯅꯥꯒꯥ MLAꯁꯤꯡꯒ ꯖꯣꯏꯟ ꯃꯤꯇꯤꯡ ꯇꯧꯕ ꯑꯁꯤ ꯉꯁꯤꯒꯤ ꯑꯣꯏꯅ ꯑꯩꯈꯣꯏ ꯌꯥꯔꯣꯏ ꯁꯤꯅꯦꯕ꯫ ꯉꯁꯤꯒꯤ ꯑꯣꯏꯅ ꯃꯣꯏ ꯐꯝꯃꯤꯟꯅꯈꯤꯗ꯭ꯔꯕ ꯃꯥꯜꯂꯤꯀꯣ꯫ ꯉꯁꯤꯒꯤ ꯑꯣꯏꯅ ꯑꯩꯈꯣꯏ ꯌꯥꯔꯣꯏ ꯍꯥꯏ꯫ ꯑꯗꯨꯒ ꯐꯝꯃꯤꯟꯅꯔꯒꯁꯨ, ꯐꯝꯃꯤꯟꯅꯒꯗꯕ ꯑꯣꯏꯔꯒꯁꯨ ꯀꯣ, ꯑꯩꯈꯣꯏꯒꯤ ꯐꯨꯔꯨꯞꯀꯤ ꯃꯤꯌꯥꯝꯒ CSOꯁꯤꯡꯒ ꯋꯥꯔꯤ ꯑꯩꯈꯣꯏꯒꯤ ꯐꯨꯔꯨꯞꯀꯤ ꯃꯤꯌꯥꯝꯒ CSOꯁꯤꯡꯒ, ꯋꯥꯁꯨ ꯋꯥꯏꯑꯦ, ꯐꯣꯟꯁꯨ ꯂꯥꯛꯁꯜꯂꯛꯑꯦ, ꯀꯛꯊꯠꯈ꯭ꯔꯦ꯫ ꯐꯨꯔꯨꯞꯀꯤ ꯃꯤꯌꯥꯝꯒ CSOꯁꯤꯡꯒ ꯋꯥꯔꯤ ꯁꯥꯟꯅꯔꯕ ꯃꯇꯨꯡꯗ ꯇꯧꯕ ꯌꯥꯒꯅꯤ, ꯐꯝꯃꯤꯟꯅꯔꯁꯨ ꯐꯝꯃꯤꯟꯅꯕ ꯌꯥꯒꯅꯤ ꯁꯤꯅꯤ ꯃꯣꯏꯅ ꯍꯥꯏꯅꯤꯡꯉꯤꯁꯦ꯫ ꯍꯥꯏꯕꯗꯤ ꯃꯈꯣꯏꯒꯤ MLAꯁꯤꯡꯁꯦ ꯃꯤꯌꯥꯝꯒꯤ ꯚꯣꯏꯁꯇ ꯆꯠꯂꯦꯕ꯫ ꯑꯩꯈꯣꯏꯁꯨ ꯆꯠꯂꯝꯕ ꯌꯥꯏ꯫ ꯏꯁꯥꯁꯦ ꯌꯥꯝ ꯅꯨꯡꯉꯥꯏꯇ꯭ꯔꯦ ꯃꯌꯥꯝ꯫ ꯌꯥꯝ ꯊꯤ ꯋꯥꯔꯦ꯫ ꯃꯤꯌꯥꯝꯒꯤ ꯑꯄꯥꯝꯕꯒꯤ ꯃꯇꯨꯡ ꯏꯟꯅ ꯃꯈꯣꯏꯗꯤ ꯆꯠꯂꯤꯕ, ꯑꯗꯣ ꯑꯩꯈꯣꯏꯒꯤ ꯆꯠꯄ ꯆꯠꯇꯕ꯭ꯔꯥ ꯁꯤꯅꯦꯕ ꯀꯣꯏꯁꯟꯁꯦ꯫ ꯑꯩꯈꯣꯏꯒꯤꯅ ꯁꯝ ꯈꯔꯗ ꯍꯦꯛ ꯀꯩꯅꯣ ꯇꯧꯕ ꯃꯇꯝꯗ ꯐꯥꯏ ꯄꯨꯜꯂꯦ, ꯑꯗꯨ ꯇꯧꯋꯦ, ꯑꯗꯥ ꯇꯧꯋꯦ, ꯃꯌꯥꯝꯁꯨ ꯊꯣꯛꯑꯦꯀꯣ꯫ ꯃꯤꯌꯥꯝꯅ ꯈꯤꯇꯪ ꯄꯦꯟꯗꯕ ꯍꯦꯛ ꯍꯥꯏꯕ ꯃꯇꯝꯗ ꯐꯥꯅꯕ ꯄꯨꯟꯅꯕ ꯌꯥꯝ ꯊꯣꯛꯑꯦꯕ꯫ ꯃꯣꯏꯒꯤꯗꯤ ꯋꯥꯠꯑꯦꯚꯔ ꯃꯈꯣꯏꯒꯤ ꯈꯣꯡꯅꯥꯎꯅ ꯍꯥꯏꯔꯁꯨꯅꯦ ꯇꯥꯏꯌꯦꯕ, ꯃꯔꯨ ꯑꯣꯏꯌꯦꯅ꯫ ꯑꯗꯣ ꯑꯩꯈꯣꯏꯒꯤꯗꯤ ꯈꯣꯡꯅꯥꯎꯒꯤ ꯋꯥ ꯅꯠꯇꯅ, ꯁꯣꯁꯤꯌꯦꯜ ꯃꯦꯗꯤꯌꯥꯗ ꯑꯣꯏꯒꯦꯔꯥ, ꯑꯃ ꯑꯣꯏꯒꯦꯔꯥ, ꯊꯣꯛꯂꯛꯑꯕ, ꯃꯤꯌꯥꯝꯒꯤꯗꯃꯛꯇ ꯔꯤꯄ꯭ꯔꯖꯦꯟ ꯑꯣꯏꯅ ꯊꯣꯛꯂꯛꯑꯕ, ꯁꯤꯅ ꯉꯥꯡꯕ ꯐꯥꯎꯕꯗ ꯊ꯭ꯔꯤꯇꯟ ꯇꯧꯅꯗꯅ, ꯑꯗꯩꯗꯤ ꯑꯀꯟ ꯑꯊꯧ ꯁꯥꯟꯅꯗꯅ, ꯃꯥꯏ ꯃꯥꯏꯒꯤ ꯉꯝꯅ ꯉꯝꯅꯕ, ꯑꯁ, ꯑꯩ ꯈꯨꯠꯂꯥꯏ ꯄꯥꯏꯔꯦ ꯃꯇꯥꯒꯨꯝ ꯑꯩꯈꯣꯏ ꯃꯁꯦꯟꯁꯦ ꯅꯝꯊꯅꯕ ꯇꯧꯕꯒꯤ ꯃꯑꯣꯡꯁꯦ ꯑꯗꯨꯃꯛꯀꯤ ꯇꯧꯅꯔꯛꯑꯦꯕ꯫ ꯑꯗꯨꯅ ꯁꯤꯒꯨꯝꯕꯁꯤꯗ ꯑꯩꯈꯣꯏꯁꯦ ꯃꯥꯏ ꯑꯣꯟꯁꯤꯟꯗ꯭ꯔꯦ ꯍꯥꯏꯇꯥꯔꯦ꯫ ꯁꯤꯒꯨꯝꯕ ꯃꯅꯨꯡꯒꯤ ꯑꯣꯏꯕ ꯄꯣꯂꯤꯇꯤꯀꯦꯜ ꯗꯥꯏꯂꯣꯛꯀꯨꯝꯕꯁꯦ ꯑꯩꯈꯣꯏꯁꯦ ꯏꯌꯥꯎ ꯌꯥꯎꯗꯕ ꯍꯥꯏꯇꯥꯔꯦ ꯑꯩꯈꯣꯏꯒꯤꯅꯀꯣ꯫ ꯑꯩꯈꯣꯏꯒꯤꯅ ꯀꯨꯀꯤꯅ ꯇꯧꯔꯒꯅ ꯑꯩꯈꯣꯏꯅ ꯍꯦꯛꯇ ꯖꯒꯣꯏ ꯁꯥꯖꯜꯂꯨꯕ, ꯑꯗꯒꯤꯗꯤ ꯀꯨꯀꯤꯅ ꯈꯣꯏ ꯆꯣꯞꯁꯜꯂꯨꯔꯦ, ꯑꯩꯈꯣꯏꯅ ꯈꯣꯏ ꯆꯣꯞꯁꯜꯂꯨꯒꯨꯝꯕ, ꯑꯗꯩꯗꯤ ꯀꯨꯀꯤꯅ, ꯀꯩꯅꯣ, ꯏꯁꯤꯡ ꯆꯥꯏꯔꯦ, ꯑꯩꯈꯣꯏꯅꯁꯨ ꯃꯈꯣꯡ ꯁꯣꯝꯕꯒꯨꯝꯕ, ꯁꯤꯒꯨꯝꯕꯒꯤ ꯃꯑꯣꯡꯁꯦ ꯑꯩꯈꯣꯏꯁꯦ ꯌꯥꯝꯅ ꯑꯣꯏꯕ꯭ꯔꯥꯅ ꯈꯜꯂꯦ꯫ ꯑꯗꯨꯅ ꯑꯩꯒꯤ ꯃꯣꯠꯇꯗꯤ ꯁꯤꯒꯨꯝꯕꯁꯦ ꯌꯥꯔꯤꯕ ꯃꯈꯩ ꯒꯣꯚꯔꯟꯃꯦꯟꯠꯗ CSOꯁꯤꯡꯅꯁꯨ ꯄ꯭ꯔꯦꯁꯔ ꯇꯧꯕ ꯌꯥꯕ, ꯀꯔꯤ ꯇꯧꯕ ꯌꯥꯏ ꯍꯥꯏꯕꯗꯣ ꯇꯧꯍꯟꯖꯅꯤꯡꯉꯦ ꯀꯣ꯫ ꯀꯨꯀꯤꯒꯤ ꯄꯨꯡ ꯊꯤꯟꯕꯗ ꯑꯩꯈꯣꯏ ꯖꯒꯣꯏ ꯁꯥ ꯂꯩꯕꯗꯨ ꯅꯠꯇꯕ꯫ ꯑꯩꯒꯤ ꯋꯥꯈꯜꯂꯣꯟꯅꯦ, ꯃꯁꯤ ꯑꯩꯅ ꯁꯣꯏꯔꯁꯨ ꯃꯌꯥꯝ ꯉꯥꯛꯄꯤꯒꯅꯤ꯫ ꯒꯣꯚꯔꯟꯃꯦꯟꯠꯅ ꯃꯅꯨꯡꯗ ꯇꯧꯕ, ꯑꯗꯨ ꯇꯧꯕ, ꯑꯗꯥ ꯇꯧꯕꯗꯨꯗꯤ ꯑꯩꯅ ꯎꯔꯨꯕ ꯅꯠꯇꯅ ꯈꯪꯗ꯭ꯔꯦ꯫ CSOꯁꯤꯡꯅ ꯇꯧꯕꯁꯨ ꯑꯩꯅ ꯎꯔꯨꯕ ꯅꯠꯇꯅ ꯈꯪꯗ꯭ꯔꯦ꯫ ꯑꯗꯨꯕꯨ ꯃꯤꯌꯥꯝꯗ ꯈꯪꯍꯟꯕꯁꯨ ꯈꯔ ꯐꯕ꯭ꯔꯥꯅ ꯈꯜꯂꯤ꯫ ꯑꯗꯨꯒ ꯒꯣꯚꯔꯟꯃꯦꯟꯠꯅ ꯂꯧꯔꯛꯄ ꯊꯧꯗꯥꯡꯗ ꯑꯐꯕ ꯉꯥꯛꯇ ꯂꯧꯔꯛꯄꯁꯨ ꯑꯣꯏꯁꯅꯨ ꯍꯥꯏꯕꯁꯤꯁꯨ ꯃꯦꯁꯦꯖ ꯄꯤꯖꯔꯤ CSOꯁꯤꯡꯅ ꯂꯧꯕꯁꯨꯀꯣ꯫ ꯑꯗꯨꯒ ꯑꯩꯒꯤ ꯋꯥꯈꯜꯂꯣꯟ ꯐꯣꯡꯗꯣꯛꯄ ꯃꯇꯝꯗ ꯃꯌꯥꯝꯅ ꯂꯥꯟꯅ ꯂꯧꯕꯤꯒꯅꯨ, ꯍꯩꯊꯨꯔꯤ ꯁꯥꯏ ꯍꯥꯏꯁꯨ ꯍꯥꯏꯔꯛꯀꯅꯣꯕ꯫ ꯌꯥꯝ ꯍꯥꯏꯕ ꯌꯥꯎꯒꯜꯂꯦꯕꯀꯣ, ꯍꯥꯏꯐꯝ ꯊꯣꯛꯄ, ꯄꯥꯐꯝ ꯊꯣꯛꯄ ꯄꯥꯎ ꯍꯥꯏꯔꯒ ꯑꯗꯨꯝ ꯀꯩꯅꯣ ꯇꯧꯕ꯫ ꯑꯗꯨꯒ ꯑꯔꯣꯏꯕꯗ ꯃꯥꯅ ꯍꯥꯏꯀꯣ, ꯃꯈꯣꯏꯅ ꯍꯧꯖꯤꯛꯀꯤ ꯃꯇꯦꯛꯇꯨꯗ ꯐꯝꯃꯤꯟꯅꯔꯁꯨ ꯐꯨꯔꯨꯞꯀꯤ CSOꯁꯤꯡꯒꯤ ꯑꯌꯥꯕ ꯌꯥꯎꯔ ꯃꯇꯨꯡꯗ ꯐꯝꯃꯤꯟꯅꯒꯅꯤꯅ ꯃꯣꯏꯅ ꯍꯥꯏꯔꯦꯀꯣ꯫ ꯑꯗꯨꯒ ꯃꯁꯤꯒꯨꯝꯕ ꯃꯌꯥꯝ ꯁꯦꯟꯇ꯭ꯔꯦꯜ ꯒꯣꯚꯔꯟꯃꯦꯟꯠꯀꯤ ꯔꯤꯄ꯭ꯔꯖꯦꯟꯇꯦꯇꯤꯞꯁꯤꯡꯁꯨ ꯑꯩꯈꯣꯏꯒꯤ ꯐꯤꯔꯦꯞ ꯈꯪꯈ꯭ꯔꯕꯅꯤ꯫ ꯃꯈꯣꯏꯒꯤ ꯐꯤꯔꯦꯞꯁꯦ ꯃꯍꯨꯠ ꯁꯤꯜꯂꯤꯕ, ꯁꯦꯟꯇ꯭ꯔꯦꯜꯒꯤ ꯃꯍꯨꯠ ꯁꯤꯜꯂꯤꯕ ꯂꯥꯛꯏꯕ ꯃꯌꯥꯝꯁꯨ ꯈꯪꯍꯟꯈ꯭ꯔꯦꯕ, ꯈꯪꯈ꯭ꯔꯦꯕ꯫ ꯑꯗꯨꯅ ꯃꯈꯣꯏꯅ ꯂꯥꯁꯇ ꯀꯔꯤ ꯍꯥꯏ? ꯑꯃꯨꯛ ꯃꯤꯇꯤꯡ ꯑꯊꯨꯕ ꯃꯇꯝꯗ ꯑꯃꯨꯛ ꯃꯤꯇꯤꯡ ꯇꯧꯔꯛꯈꯤꯒꯅꯤ꯫ ꯃꯤꯌꯥꯝꯅ ꯑꯃꯠꯇ ꯑꯣꯏꯅ ꯋꯥꯔꯤ ꯁꯥꯔꯒ ꯃꯥꯏ ꯄꯥꯛꯅꯕ ꯍꯣꯠꯅꯁꯤ꯫ MLAꯁꯤꯡꯒꯤ ꯊꯧꯅꯥ ꯍꯥꯞꯁꯤ, ꯂꯥꯏ ꯈꯣꯏꯔꯝꯁꯤ ꯅ ꯂꯣꯏꯁꯜꯂꯦꯕ꯫ ꯁꯤꯗꯅꯦ ꯑꯩꯅ ꯉꯁꯥꯏ ꯍꯥꯏꯖꯅꯤꯡꯕꯗꯣ꯫ ꯑꯩꯅ ꯍꯥꯏꯖꯅꯤꯡꯉꯤꯁꯦ, ꯑꯩꯈꯣꯏꯒꯤ ꯏꯆꯤꯟ ꯏꯅꯥꯎꯁꯤꯡꯁꯨ ꯊꯧꯅꯥ ꯑꯗꯨꯝ ꯍꯥꯞꯁꯤ, ꯑꯗꯨꯒ ꯑꯩꯈꯣꯏꯒꯤ ꯇꯧꯐꯝ ꯊꯣꯛꯄꯁꯦ, ꯑꯗꯨꯝ ꯇꯧꯕꯁꯨ ꯃꯊꯧ ꯇꯥꯕ꯭ꯔꯥꯅ ꯈꯜꯂꯦꯕ꯫ ꯀꯨꯀꯤ ꯑꯗꯨꯝ ꯉꯥꯏꯔꯔꯣꯏꯁꯦꯕ꯫ ꯁꯤ ꯈꯛꯇꯪ ꯑꯩ ꯃꯦꯁꯦꯖ ꯄꯤꯖꯅꯤꯡꯉꯦ꯫ ꯄ꯭ꯂꯤꯖ, ꯑꯩ ꯋꯥ ꯌꯥꯝ ꯉꯥꯡꯖꯔꯔꯣꯏꯒꯦ, ꯂꯣꯏꯁꯤꯟꯖꯔꯒꯦ꯫ ꯑꯩ ꯇ꯭ꯔꯥꯟꯁꯂꯦꯠ ꯇꯧꯕ ꯁꯤꯗ ꯂꯣꯏꯁꯤꯟꯖꯔꯒꯦ꯫ ꯌꯥꯏꯐꯔꯦ, ꯌꯥꯏꯐꯃꯤꯟꯅꯔꯁꯤ꯫ ꯑꯐꯕ ꯉꯥꯛꯇ ꯑꯣꯏꯔꯁꯤ꯫